ꯐꯖꯔꯦ ꯎꯏꯕꯨ ꯑꯣꯃꯦꯒꯥ ꯃꯃꯥꯡꯁꯤꯗꯤꯕ ꯑꯣꯃꯦꯒꯥ ꯀ꯭ꯂꯤꯅꯤꯛꯅ ꯁꯤꯜꯂꯦꯗꯅ ꯁꯤ ꯍꯧꯖꯤꯛ ꯄꯨꯡ 11:49 ꯆꯠꯂꯦ ꯇ꯭ꯔꯥꯐꯤꯛ ꯖꯥꯝ ꯀꯣꯏꯁꯤꯗꯤꯕ ꯃꯩ ꯇꯥꯔꯦ ꯂꯦꯟ ꯑꯅꯤꯃꯛ ꯖꯥꯝ ꯑꯣꯏꯕꯤꯅꯦ ꯁꯤꯗꯤ ꯁꯣꯝꯒꯤꯁꯨ ꯑꯣꯏ ꯑꯁꯣꯝꯒꯤꯁꯨ ꯑꯣꯏ ꯑꯣꯏꯜ ꯄꯝꯗ ꯀꯝꯗꯧꯔꯤꯖꯥꯠꯅꯣ ꯉꯁꯤꯒꯤ ꯑꯞꯗꯦꯠ ꯑꯁꯤꯗ ꯄꯣꯠ ꯆꯩꯗꯤ ꯂꯩꯔꯔꯣꯏ ꯑꯗꯨꯒ ꯑꯂꯨꯒꯨꯝꯕ ꯈꯔ ꯂꯩꯔꯦ ꯁꯤꯅ ꯀꯣꯟꯅꯅꯕ ꯑꯗꯨꯝ ꯁꯦꯠꯂ ꯆꯥꯔꯒꯦꯕ ꯑꯗꯣ ꯀꯩꯅꯣ ꯆꯠꯀꯗꯕ ꯕꯦꯡ ꯆꯠꯀꯗꯕ ꯑꯗꯨꯒꯤ ꯅꯅꯥꯎ ꯉꯥꯏꯔꯦ ꯅꯅꯥꯎꯒꯤ ꯃꯥꯏ ꯕꯦꯡꯒꯤ ꯆꯦꯔꯥꯀꯣꯠ ꯃꯅꯨꯡꯗ ꯂꯩꯕ ꯕꯦꯡꯗ ꯑꯗꯨꯒꯤ ꯀꯩꯅꯣꯝꯃ ꯄꯤꯁꯟꯕ ꯑꯃꯨꯛ ꯆꯠꯀꯗꯕ ꯑꯦꯀꯥꯎꯟ ꯍꯥꯡꯕ ꯀꯩꯅꯣꯝꯃ ꯆꯤꯊꯕ ꯍꯥꯏꯇꯥꯔꯦ ꯑꯗꯨꯅ ꯂꯣꯛꯗꯥꯎꯟ ꯃꯃꯥꯡꯗ ꯇꯧꯍꯧꯔꯁꯦꯅ ꯉꯁꯤ ꯇꯧꯒꯗꯕꯅꯦ ꯍꯥꯡꯉꯝꯒꯗ꯭ꯔꯥ ꯍꯥꯡꯉꯝꯃꯣꯏꯗ꯭ꯔꯗꯤ ꯈꯪꯗꯦ ꯆꯠꯂꯒ ꯌꯦꯡꯉꯁꯦ ꯑꯗꯨꯕꯨ ꯇ꯭ꯔꯥꯐꯤꯛ ꯖꯥꯝꯁꯤꯗꯤ ꯁꯨꯃꯥꯏꯅ ꯑꯣꯏꯕ ꯊꯦꯡꯅꯗ꯭ꯔꯤ ꯗꯤꯖꯜ ꯂꯣꯛꯇꯣ ꯁꯨꯡꯌꯥꯎ ꯌꯥꯎꯗꯕꯤꯗ ꯑꯣꯏꯌꯦꯕ ꯖꯥꯝ ꯈꯨꯑꯣꯏꯁꯦ ꯗꯤꯖꯜ ꯂꯣꯛꯇꯣ ꯌꯥꯎꯔꯝꯃꯗꯤ ꯌꯦꯡ ꯅꯨꯡꯉꯥꯏꯒꯗꯕꯅꯤ ꯑꯣꯏꯜꯄꯝꯗꯤ ꯍꯥꯡꯉꯤꯅꯦ ꯀ꯭ꯌꯨꯗꯤ ꯌꯥꯝ ꯁꯥꯡꯕꯗꯤ ꯑꯣꯏꯗꯦ ꯑꯣꯏꯜꯄꯝꯗ ꯇꯦꯜꯂꯦ ꯍꯥꯏꯌꯦꯅꯦ ꯑꯁꯤ ꯃꯆꯤꯟꯁꯦ ꯑꯗꯨꯝ ꯂꯣꯏꯔꯦꯕ ꯅꯣꯡꯁꯨ ꯊꯤꯠꯂꯤ ꯊꯤꯠꯂꯤ ꯇꯥꯏ ꯇꯧꯏ ꯋꯦꯗꯔ My life is lovely now, I'm focused on me. You said you were about to die, I guess the car is on E. But see, I ain't even tripping, cause I just chose to believe that somebody gon' come around and give me just what I need. I don't wanna see you finding, see you looking down and out. Coming to me crying, saying you miss having me around. Gave you chances and you blew it, you so easily influenced. All the times you told me beat it, now you gotta face the music, I'm saying. I know that I gotta stay away from all your games, yeah. I know that I found somebody else to love me one day. You'll realize the grass ain't greener on the other side, no. You did me dirty for the last time. ꯌꯥꯔꯣꯏ ꯀꯣꯏ ꯐꯖꯅ ꯈꯪꯗꯦ ꯇꯥꯇꯥ ꯗ꯭ꯔꯥꯏꯚꯔꯁꯤꯅ ꯃꯔꯣꯟ ꯑꯃ ꯂꯣꯏ ꯖꯥꯝ ꯑꯣꯏꯈꯠꯂꯦ ꯁꯤꯗꯕꯨ ꯂꯤꯠꯄ ꯌꯥꯗꯣꯔꯤꯕ ꯇꯥꯇꯥꯗꯨ ꯔꯣꯡ ꯁꯥꯏꯗꯇ ꯂꯥꯛꯑꯦ ꯑꯁꯤꯗ ꯁꯦꯅꯤꯇꯥꯏꯖꯔꯒ ꯀꯥꯞꯊꯣꯔꯛꯑꯦ ꯑꯦꯟꯇ꯭ꯔꯤꯒ ꯂꯧꯍꯧꯏ ꯕꯦꯡ ꯑꯦꯀꯥꯎꯟ ꯍꯥꯡꯕ ꯂꯣꯏꯔꯝꯃꯦ ꯑꯦꯀꯥꯎꯟ ꯅꯝꯕꯔ ꯄꯤꯔꯛꯑꯦ ꯄꯥꯁꯕꯨꯛꯇꯤ ꯈꯔ ꯂꯩꯔ ꯂꯥꯛꯑꯣ ꯑꯗꯨꯒ ꯇꯦꯝꯄꯔꯦꯆꯔꯒ ꯌꯦꯡꯗꯔꯦꯕ ꯂꯥꯏꯕꯛꯇꯒ ꯌꯥꯝ ꯅꯝꯗꯥꯏꯅꯦ ꯅꯝꯃꯦ ꯆꯤꯟ ꯅꯝꯃꯦ ꯑꯗꯨꯒ ꯀꯩꯅꯣꯃ 366ꯂ ꯀꯩꯅꯣꯝ ꯇꯧꯊꯣꯔꯛꯑꯦꯕ ꯑꯗꯨꯒ ꯌꯥꯔꯦ ꯍꯥꯏꯔꯛꯄ ꯃꯥꯏ ꯅꯝꯕꯔꯗꯣ ꯑꯩꯒꯤꯗꯤ ꯏꯊꯣꯛ ꯊꯣꯛꯂꯛꯇꯕ꯭ꯔꯥ ꯈꯪꯗꯦ ꯄꯤꯁꯨꯡꯒ ꯁꯨꯛꯇꯣꯔꯛꯑꯦꯕ ꯅꯨꯄꯥꯗꯣ ꯑꯅꯤꯔꯛ ꯅꯝꯃꯦ ꯃꯆꯤꯟꯗꯤ ꯂꯥꯛꯄꯗꯨꯅ ꯌꯧꯔꯦ ꯁꯤ ꯂꯦꯡꯈꯠꯂꯛꯏꯁꯦ ꯀꯪꯂꯥ ꯃꯃꯥꯡꯗ ꯑꯣꯏꯔꯝꯗꯣꯏꯅꯦꯕ ꯂꯦꯡꯈꯠꯂꯛꯏꯁꯦ ꯐꯖꯔꯦ ꯀꯪꯂꯥ ꯃꯃꯥꯡꯗꯗꯤ ꯀꯩꯅꯣꯝ ꯇꯧꯔꯝꯃꯅꯤ ꯈꯪꯉꯦ ꯑꯗꯨꯒ ꯇꯧꯗꯕ꯭ꯔꯥ ꯍꯥꯏꯗꯨꯒ ꯇꯧꯕ ꯈꯔꯁꯨ ꯂꯩꯌꯦꯕ ꯐꯥꯔꯃꯥꯁꯤꯗ ꯁꯦꯅꯤꯇꯥꯏꯖꯔ ꯂꯩꯁꯪꯉꯒꯦ ꯅꯨꯡꯉꯥꯏ ꯆꯥꯛ ꯆꯥ ꯆꯪꯉꯤꯕ ꯉꯁꯤꯗꯤ ꯇꯨꯝꯕꯗ ꯈꯤꯇꯪ ꯏꯍꯧ ꯊꯦꯡꯗꯣꯛꯈ꯭ꯔꯦ ꯑꯗꯨꯅ ꯁꯤ ꯑꯣꯏ ꯇꯧꯔꯒꯦ ꯉꯁꯤꯒꯤꯗꯤ ꯃꯊꯦꯜ ꯂꯨꯀꯣꯏꯁꯦ ꯌꯥꯝ ꯊꯤ ꯆꯝꯅꯀꯣ ꯑꯩꯈꯣꯏꯒꯤ ꯆꯩꯅꯥꯒꯤ ꯃꯑꯣꯡꯗ ꯆꯩꯅꯥ ꯄꯟ ꯌꯥꯗ꯭ꯔꯦ ꯖꯄꯥꯟꯒꯤ ꯃꯑꯣꯡꯗ ꯑꯣꯀꯦ ꯒꯥꯏꯁ ꯆꯥꯛꯁꯨ ꯆꯥꯕ ꯂꯣꯏꯔꯦ ꯉꯥꯏꯍꯥꯛ ꯍꯤꯞꯄꯝꯃꯦ ꯒꯦꯝ ꯉꯥꯏꯍꯥꯛ ꯇꯧꯔꯝꯃꯦ ꯄꯕꯖꯤꯁꯦ ꯁꯥꯟꯅꯕ ꯍꯧꯗ ꯉꯥꯏꯔꯤꯕ ꯑꯩꯒꯤ ꯑꯣꯏꯅ ꯊꯤ ꯅꯨꯡꯉꯥꯏꯕ ꯋꯥꯅꯤ ꯑꯗꯣ ꯑꯦꯗꯤꯛꯇꯤ ꯐꯖꯅ ꯆꯨꯏ ꯍꯥꯏꯗꯤ ꯁꯥꯟꯅꯅꯤꯡꯕ ꯑꯗꯨꯝ ꯐꯥꯎꯍꯜꯂꯦ ꯀꯔꯤ ꯌꯥꯎꯕꯅꯣ ꯈꯪꯗꯦ ꯁꯤ ꯌꯥꯝ ꯇꯣꯏ ꯁꯥꯟꯅꯕꯗꯤ ꯕꯦꯔꯥꯇꯤ ꯀꯥꯟꯗꯦ ꯌꯥꯝ ꯊꯨꯅ ꯑꯦꯗꯤꯛꯇꯦꯠ ꯑꯣꯏꯅꯦꯕ ꯑꯗꯨꯒ ꯍꯧꯖꯤꯛꯐꯥꯎꯒꯤ ꯑꯣꯏꯅꯗꯤ ꯈꯪꯕ꯭ꯔꯥ ꯉꯁꯤꯁꯤꯅ ꯗꯥꯏꯔꯦꯛ ꯂꯣꯛꯗꯥꯎꯟꯗꯣ ꯍꯧꯔꯦꯗꯅꯀꯣ ꯉꯁꯤ ꯗꯦꯠꯁꯦ 24 ꯖꯨꯂꯥꯏꯒꯤ ꯖꯨꯂꯥꯏ 24ꯅꯤ ꯑꯗꯣ ꯂꯣꯛꯗꯥꯎꯟ ꯍꯧꯔꯦ ꯑꯗꯨꯒ ꯑꯩꯈꯣꯏ ꯗꯣꯟꯖꯥꯋꯥꯏꯗ ꯉꯔꯥꯡ ꯏꯆꯟꯅ ꯑꯩ ꯈꯣꯡꯒ꯭ꯔꯥꯎ ꯐꯨꯔꯤꯠ ꯁꯨꯕꯤꯈꯤꯕꯅꯦ ꯑꯗꯨꯗꯣ ꯀꯪꯉꯦꯅ ꯐꯣꯟ ꯇꯧꯔꯦ ꯑꯗꯣ ꯈꯣꯡꯒ꯭ꯔꯥꯎ ꯐꯨꯔꯤꯠꯇꯨꯁꯨ ꯂꯧꯕ ꯆꯠꯂꯨꯔꯁꯦ ꯑꯗꯨꯒ ꯗꯣꯟꯆꯥꯋꯥꯏ ꯂꯩꯔꯒ ꯅꯨꯡꯗꯥꯡꯗꯤ ꯗꯣꯟꯆꯥꯋꯥꯏꯗꯒꯤ ꯆꯥꯛ ꯆꯥꯔꯒ ꯂꯥꯛꯇꯧ ꯃꯥꯜꯂꯦ ꯗꯣꯟꯆꯥꯋꯥꯏꯒ ꯑꯩꯈꯣই ꯁꯤꯒꯁꯦ ꯈꯪꯕ꯭ꯔꯥ ꯌꯥꯝ ꯂꯥꯞꯇꯦꯕ ꯃꯤꯇꯔ ꯆꯥꯝꯃ ꯆꯅꯤ ꯃꯤꯇꯔ 100ꯃꯨꯛꯇꯪ ꯑꯣꯏꯔꯝꯗꯧ ꯃꯥꯜꯂꯦ ꯑꯗꯨꯒ ꯃꯦꯟ ꯔꯣꯗꯇ ꯆꯠꯂꯤꯁꯤꯗꯤ ꯃꯇꯦꯛ ꯈꯛꯇꯅꯦꯕ ꯑꯗꯨꯒ ꯁꯣꯝ ꯀꯥꯟꯗ ꯐꯥꯎꯗ ꯇꯨꯔꯦꯟꯄꯥꯟꯗ ꯆꯠꯂꯗꯤ ꯌꯥꯕ ꯁꯥꯅ ꯇꯨꯔꯦꯟꯄꯥꯟ ꯆꯠꯂꯗꯤ ꯌꯥꯝ ꯊꯤꯅ ꯀꯣꯏꯌꯦ ꯌꯥꯝ ꯊꯤꯅ ꯁꯥꯡꯕ ꯑꯃ ꯑꯣꯏꯌꯦ ꯑꯗꯨꯅ ꯁꯣꯝꯗꯒꯤ ꯃꯦꯟ ꯔꯣꯗꯇꯒꯤ ꯑꯗꯨꯝ ꯆꯠꯂꯨꯔꯅꯤ ꯒꯣꯔꯁꯦ ꯂꯥꯛꯑꯣ ꯑꯣꯏꯜ ꯄꯝ ꯑꯀꯛꯅꯕ ꯈꯔ ꯊꯣꯡ ꯍꯥꯡꯅꯤꯡꯗꯦ ꯍꯥꯏꯕꯅꯤ ꯑꯗꯨꯕꯨ ꯎꯔꯤꯄꯣꯛꯀꯤ ꯍꯥꯟꯅꯒꯤ ꯑꯔꯤꯕ ꯑꯣꯏꯜ ꯄꯝꯗꯣ NR ꯅꯠꯇꯕꯗꯣ ꯁꯤꯒꯤ ꯑꯃꯗꯤ ꯍꯥꯡꯗ꯭ꯔꯦ ꯑꯗꯨꯒ ꯗꯨꯀꯥꯟ ꯍꯥꯡꯕꯒꯤ ꯆꯥꯡꯁꯤꯃ ꯅꯦꯚꯔ ꯅꯣ ꯁꯨꯡꯂꯩ ꯂꯩꯇ꯭ꯔꯦ ꯂꯝꯕꯤꯗꯗꯤ ꯈꯪꯉꯦ ꯂꯝꯕꯤꯗꯗꯤ ꯒꯥꯔꯤ ꯈꯔꯗꯤ ꯑꯗꯨꯝ ꯆꯠꯅꯩꯌꯦ ꯆꯦ ꯅꯨꯡ ꯊꯦꯠꯂꯒ ꯇꯉꯥꯏ ꯐꯗꯕꯗꯤ ꯑꯗꯨꯝ ꯆꯠꯄ ꯌꯥꯏ ꯑꯗꯨꯕꯨ ꯄꯠꯆꯠꯇ ꯆꯠꯄꯒꯤ ꯋꯥꯔꯤꯗꯤ ꯈꯪꯗꯦ ꯑꯗꯨꯒꯤꯗꯤ ꯐꯖꯔꯦ ꯑꯣꯚꯔ ꯕ꯭रिꯖꯀꯁꯦ
ꯆꯤꯛꯑꯦ ꯀꯩꯅꯣ ꯁꯤ ꯃꯉꯥꯏꯔꯦ ꯀꯩꯅꯣ ꯁꯨꯃꯥꯏꯅ ꯅꯍꯥꯟꯅ ꯑꯁ ꯅꯨꯡꯁꯥꯁꯦ ꯃꯅꯤꯡꯂꯣꯝꯗꯤ ꯂꯥꯛꯄ ꯌꯥꯗ꯭ꯔꯦ ꯁꯨꯃꯥꯏꯅ ꯅꯍꯥꯟꯅ ꯇꯧꯕꯤꯔꯝꯃꯒꯗꯤ ꯀꯌꯥꯝ ꯊꯤ ꯐꯅꯤ ꯌꯦꯡꯉꯣꯅꯦ ꯅꯠꯇ꯭ꯔꯥ ꯂꯣꯛꯗꯥꯎꯟ ꯍꯥꯏꯔꯒ ꯃꯨꯟꯕꯣꯏ ꯃꯨꯟꯗꯕꯣꯏ ꯇꯧꯕꯗꯅꯦꯕ ꯃꯤ ꯁꯟꯇꯣꯔꯛꯏ ꯌꯧꯔꯦ ꯂꯣꯏꯁꯜꯂꯒꯦ ꯁꯅꯥ ꯂꯩꯕꯥꯛ ꯀꯪꯂꯩꯄꯥꯛꯅ ꯌꯥꯏꯐꯈ꯭ꯔꯦ ꯑꯁ ꯃꯇꯥꯎꯁꯤ ꯇꯧꯔꯤꯅꯦ ꯃꯇꯥꯎ ꯑꯁ ꯌꯨꯇ꯭ꯌꯨꯕꯀꯤ ꯃꯊꯧ ꯐꯖꯅ ꯂꯧꯈꯠꯂꯦꯅꯦ ꯑꯁ ꯇꯧꯗ꯭ꯔꯤꯕ꯭ꯔꯥ